ꯍꯦꯜꯂꯣ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯑꯩ ꯏꯄꯥꯝꯗ ꯁꯨꯇꯤ ꯊꯥꯔꯦ꯫ ꯏꯄꯥꯝꯗ ꯈꯔꯅꯤ ꯂꯩꯕꯒꯤ ꯄꯄꯥꯅ ꯊꯥ 3ꯒꯤ ꯁꯨꯇꯤ ꯄꯤꯔꯦ ꯑꯗꯨ꯫ ꯄꯄꯥꯅ ꯀ꯭ꯋꯥ ꯆꯠꯐꯝꯗꯩ ꯆꯠ ꯌꯥꯔꯣꯏ꯫ ꯄꯄꯥꯅ ꯀ꯭ꯋꯥ ꯆꯠꯐꯝꯗꯩ ꯆꯠ ꯌꯥꯔꯣꯏ, ꯐꯤꯌꯣꯡꯗꯣ ꯋꯥꯏ ꯉꯥꯛꯇꯪ꯫ ꯃꯃꯥ ꯑꯩ ꯃꯕꯨꯛ ꯄꯠ ꯇꯠꯇꯅ ꯇꯨꯝꯍꯧꯔꯦ ꯑꯩ꯫ ꯉꯟꯁꯨ ꯉꯜꯂꯤꯅꯦ, ꯄꯨꯡ 8ꯅꯤ꯫ ꯃꯥ ꯇꯨꯝꯕ ꯃꯇꯝꯗ ꯑꯍꯤꯡ ꯇꯨꯝꯗꯕꯅꯤꯅ ꯊꯦꯡꯅ ꯇꯨꯝꯃꯦꯅ꯫ ꯑꯩꯈꯣꯏ ꯍꯧꯖꯤꯛ ꯊꯣꯛꯂꯦ꯫ ꯊꯥꯡꯒꯠꯇꯅ ꯇꯨꯝꯃꯝꯃꯅꯤ꯫ ꯑꯩꯈꯣꯏ ꯊꯣꯛꯂꯦ꯫ ꯆꯤꯆꯦ ꯁꯨꯇꯤ ꯂꯣꯏꯔꯦ, ꯑꯩ ꯑꯃꯨꯛ ꯁꯨꯇꯤ ꯊꯥꯔꯦ꯫ ꯆꯤꯆꯦ ꯁꯨꯇꯤ ꯂꯣꯏꯔꯦꯅ ꯉꯁꯤꯗꯤ ꯑꯩꯈꯣꯏ ꯃꯥꯟꯙꯧ ꯑꯍꯥꯟꯕꯅꯤ ꯆꯠꯇꯣꯏꯁꯦ꯫ ꯃꯥ ꯊꯥ ꯑꯃ ꯁꯨꯇꯤ ꯄꯤꯈ꯭ꯔꯦ꯫ ꯅꯨꯡꯉꯥꯏꯕ ꯃꯇꯝꯗꯗꯤ ꯃꯃꯥꯅ ꯊꯥ ꯑꯃ, ꯃꯃꯥꯅ ꯊꯥ ꯑꯃ, ꯄꯄꯥꯅ ꯊꯥ ꯑꯃ, ꯄꯄꯥꯅ ꯊꯥ ꯑꯃ, ꯊꯥ 4꯫ ꯄꯄꯥꯗꯤ ꯌꯥꯝꯗꯦꯗ, ꯊꯈꯥꯏꯗ ꯄꯤ꯫ ꯃꯩꯆꯥꯛ ꯃꯔꯛꯇ ꯃꯥꯏ ꯁꯨꯇꯤ ꯊꯥꯔꯤ ꯍꯧꯖꯤꯛ꯫ ꯑꯍꯥꯟꯕꯅꯤ ꯃꯥꯟꯙꯧ ꯄꯄꯟ꯫ ꯑꯩ ꯂꯨꯍꯣꯡꯉ ꯃꯇꯨꯡꯗ ꯑꯃꯨꯛꯐꯥꯎ ꯆꯠꯇ꯭ꯔꯤ꯫ ꯉꯁꯤ ꯑꯍꯥꯟꯕ ꯆꯠꯂꯤ꯫ ꯑꯃꯨꯛ ꯀꯩꯅꯣ ꯃꯐꯝꯗ ꯀꯩꯅꯣ ꯇꯧ ꯇꯥꯔꯦ, ꯄꯥꯝ ꯍꯥꯟ꯫ ꯑꯣꯂꯥꯡ ꯊꯥꯁꯦ ꯂꯣꯏꯔꯦ, ꯁꯥꯕꯅ ꯂꯣꯏꯔꯦ꯫ ꯒꯥꯔꯤꯗ ꯁꯪꯍꯧꯔꯤ꯫ ꯑꯩ ꯒꯥꯔꯤ ꯁꯪꯉꯝꯃꯨ ꯍꯥꯏ, ꯂꯣꯏꯅ ꯀꯨꯝꯊꯈꯔꯦ꯫ ꯁꯥꯏꯠ ꯁꯥꯏꯠꯇ ꯄꯄꯟ, ꯃꯃꯥ ꯃꯥꯟꯙꯧ, ꯃꯥꯛꯁꯨ ꯁꯥꯏꯠ ꯁꯥꯏꯠꯇ ꯄꯣꯠ ꯆꯩ ꯂꯩꯕꯒꯤ ꯀꯨꯝꯊꯈꯔꯦ꯫ ꯑꯁ, ꯂꯣꯏꯔꯦ, ꯁꯥꯕꯅ ꯂꯣꯏꯔꯦ꯫ ꯍꯨꯃꯥꯡꯅ, ꯍꯨꯃꯥꯡꯅ꯫ ꯑꯩꯁꯨ ꯁꯝꯃꯔ ꯚꯦꯀꯦꯁꯟꯒꯤ ꯁꯨꯇꯤ ꯆꯠꯄꯗꯣ ꯉꯥꯏꯔꯦ꯫ ꯁꯝꯃꯔ ꯚꯦꯀꯦꯁꯟ ꯁꯨꯇꯤꯁꯨ ꯍꯧꯅꯗꯣꯔꯦꯅꯦ ꯑꯉꯥꯡꯁꯤꯡꯒꯤ꯫ ꯃꯁꯨꯁꯨ ꯍꯧꯒꯠꯍꯧꯗ꯭ꯔꯤ, ꯃꯁꯨꯗꯣ ꯀꯩꯅꯣ ꯎꯅꯔꯛꯇ꯭ꯔꯦ, ꯅꯨꯡꯉꯥꯏꯇꯦ꯫ ꯁꯅꯥꯒꯁꯨ ꯎꯅꯔꯛꯇ꯭ꯔꯦ꯫ ꯁꯅꯥꯁꯨ ꯁ꯭ꯀꯨꯜ ꯆꯠꯈꯔꯦ, ꯉꯟꯅ ꯆꯠꯂꯦ ꯍꯧꯖꯤꯛꯇꯤ, 7:30ꯗ ꯁ꯭ꯀꯨꯜ ꯍꯧꯖꯤꯛꯇꯤ ꯑꯦꯅꯥꯎꯟꯁ ꯇꯧꯈ꯭ꯔꯦ ꯒꯣꯔꯃꯦꯟꯅ꯫ ꯍꯧꯖꯤꯛ ꯁꯥꯒꯠꯂꯛꯄꯒꯤ ꯃꯇꯨꯡ ꯏꯟꯅ ꯇꯥꯏꯝ ꯂꯣꯏ ꯆꯦꯟꯖ ꯑꯣꯏꯈ꯭ꯔꯦ, ꯑꯗꯨꯗꯨꯅ ꯉꯟꯅ ꯆꯠꯈ꯭ꯔꯦ ꯂꯣꯏꯅ, ꯑꯗꯨꯅ ꯐꯪꯅꯍꯧꯗ꯭ꯔꯦ ꯃꯥꯒꯁꯨ꯫ ꯑꯗꯨꯅ ꯁꯅꯥꯊꯣꯏꯁꯨ ꯍꯧꯒꯠꯍꯧꯗꯦ꯫ ꯁꯥꯕꯅ, ꯁꯥꯕꯅ ꯂꯣꯏꯔꯦ꯫ ꯌꯨꯝ ꯌꯧꯔꯒ ꯑꯣꯏꯅ ꯌꯦꯡꯃꯤꯟꯅꯔꯁꯦ ꯃꯌꯥꯝ꯫ ꯃꯥꯟꯗꯕꯅ ꯀꯨꯀꯤꯒꯤ ꯂꯝꯕꯤ ꯃꯥꯜꯂꯦ ꯍꯥꯏꯈꯔꯦ꯫ ꯍꯣꯏ, ꯆꯤꯡ ꯅꯛꯁꯜꯂꯦ ꯑꯗꯨ ꯑꯩꯈꯣꯏ ꯄꯨꯕꯣꯟ ꯆꯤꯡ꯫ ꯑꯗꯩꯗꯤ ꯃꯪꯉꯤꯕ ꯎ ꯋꯥꯁꯤꯅ ꯃꯤꯇꯩꯅ ꯇꯥꯕ꯫ ꯑꯗꯩ ꯀꯥꯞꯊꯅꯔꯛꯄ꯫ ꯄꯨꯔꯥꯅꯤ ꯅꯣꯏꯁꯦ, ꯄꯨꯔꯥ꯫ ꯃꯩꯇꯩꯅ ꯇꯥꯕ ꯂꯝꯅꯤ, ꯆꯤꯡꯅ ꯅꯝꯃꯤ꯫ ꯕꯨꯕꯣꯟ ꯅꯛꯁꯜꯂꯛꯅ ꯇꯧꯔꯤꯅꯦ, ꯋꯥꯠꯂꯤꯗ꯫ ꯅꯠꯇꯦ, ꯂꯥꯞꯄꯤ꯫ ꯕꯨꯕꯣꯟ ꯂꯥꯞꯄꯤ, ꯂꯥꯞꯄꯤ, ꯋꯥꯠꯂꯤ꯫ ꯁꯅꯥ ꯁꯥꯕꯤ ꯈꯨꯜ, ꯑꯗꯩꯗꯤ ꯁꯦꯔꯧ ꯈꯨꯜ꯫ ꯙꯣꯔꯃꯤ ꯌꯧꯔꯦ꯫ ꯆꯤꯡꯕꯥꯟꯗꯨꯒ ꯂꯩꯈꯤꯗꯣ꯫ ꯊꯣꯡ ꯂꯩ, ꯑꯗꯨ ꯊꯣꯡ ꯂꯥꯜꯂꯦ꯫ ꯗꯣꯜꯃꯤꯅꯤ꯫ ꯑꯩꯈꯣꯏ ꯃꯅꯥꯛꯀꯤ꯫ ꯑꯍꯟꯕꯗꯨꯅꯤꯁꯦ꯫ ꯁꯤꯅꯦꯕ ꯂꯩꯍꯧꯔꯤꯗꯣ꯫ ꯁꯤ ꯏꯁꯤꯡꯁꯤ ꯌꯥꯝ ꯆꯥꯎꯋꯤ ꯌꯦꯡꯉꯨ꯫ ꯁꯤ ꯀꯥꯂꯤ ꯉꯥ ꯘꯥꯠꯅꯤ꯫ ꯁ꯭ꯋꯥꯏꯗꯩ ꯑꯗꯨꯝ ꯂꯩꯔꯦ꯫ ꯏꯁꯤꯡ ꯊꯨꯝꯅꯗꯦ ꯀꯅꯥꯝ ꯀꯣꯟꯗ꯭ꯔꯥꯄꯨꯔꯗ꯫ ꯒꯣꯔꯥꯛꯇ ꯏꯁꯤꯡ ꯍꯦꯜꯂꯦ, ꯑꯗꯨꯅ ꯂꯣꯏꯔꯦ꯫ ꯑꯁꯤꯁꯦ ꯑꯅꯧꯕ ꯁꯥꯔꯤ꯫ ꯁꯤ ꯃꯩꯇꯩꯒꯤꯅꯤ꯫ ꯂꯨꯍꯣꯡꯕꯗ ꯂꯣꯏꯗꯗꯅ ꯂꯩꯍꯧꯔꯤꯗꯣ ꯁꯤ꯫ ꯁꯤ ꯃꯩꯇꯩꯒꯤꯅꯤ꯫ ꯌꯧꯔꯦ, ꯌꯧꯔꯦ, ꯌꯧꯔꯦ꯫ ꯄꯨꯔꯥꯅꯥ ꯃꯥꯃꯣ ꯂꯥꯛꯑꯦ꯫ ꯑꯩꯁ꯫ ꯃꯥ ꯊꯧꯔꯤꯁꯦ ꯆꯤꯜꯂꯦꯅꯦ꯫ ꯑꯩꯈꯣꯏ ꯌꯧꯔꯦ꯫ ꯃꯉꯛꯁꯝꯁꯦ ꯆꯤꯜꯂꯦ꯫ ꯂꯥ, ꯂꯥ, ꯃꯥ ꯂꯥ꯫ ꯑꯗꯣ, ꯂꯥ, ꯂꯥ, ꯆꯪꯉꯣ, ꯂꯥ꯫ ꯑꯍꯥꯟꯕꯅꯤ꯫ ꯑꯃꯁꯨ ꯄꯥꯏꯌꯣ, ꯑꯃꯁꯨ꯫ ꯍꯨꯏꯁꯦ ꯃꯉꯛꯁꯝ ꯅꯥꯎꯕꯤꯁꯦ ꯄꯥꯏꯌꯨ꯫ ꯆꯤꯜꯂꯦꯅꯦ꯫ ꯍꯥ? ꯇꯥꯈꯤꯗ꯭ꯔꯥ ꯑꯃꯅ ꯁꯤꯖꯟꯈꯤꯔꯤꯕ? ꯑꯦ, ꯁꯤꯁꯨ ꯇꯧ ꯌꯦꯡꯉꯨꯅꯦ꯫ ꯃꯥꯅ ꯍꯨꯏ ꯂꯨ ꯇꯧꯕꯅ ꯂꯣꯏꯕꯅꯤ꯫ ꯑꯩꯅ ꯄꯨꯔꯛꯀꯅꯨ ꯍꯥꯏꯔꯒ, ꯀꯔꯤꯝ ꯄꯨꯔꯛꯀꯅꯨ ꯍꯥꯏꯔꯒ꯫ ꯐꯤꯒꯤꯗꯣ ꯑꯃꯨꯕ ꯂꯥꯡꯗꯣ ꯄꯥꯏꯌꯨ, ꯁꯦ ꯑꯃꯨꯕ ꯂꯥꯡꯗꯨꯒ ꯁꯤꯒ꯫ ꯀꯩꯅꯣ, ꯀꯩꯅꯣꯅꯦ꯫ ꯑꯩꯅ ꯅꯣꯛꯀꯟꯕꯅꯦꯀꯣ꯫ ꯑയ്ꯌꯥ꯫ ꯀꯩꯅꯣꯗꯅꯦ, ꯂꯥꯏꯁ꯭ꯔꯝ ꯆꯠꯄꯗꯅꯦ꯫ ꯑꯣ ꯏꯃꯥ, ꯅꯪ ꯐꯖꯅ ꯂꯧꯔꯛꯈꯤ꯫ ꯉꯥ ꯃꯌꯥꯝ ꯉꯥꯏꯈꯣ, ꯉꯥꯏꯈꯣ꯫ ꯑꯃꯝꯕꯗꯩ ꯅꯝꯃꯒꯅ ꯈꯔ ꯃꯉꯥꯜ ꯀꯩꯅꯣ ꯇꯧꯔꯦ꯫ ꯑꯝꯇ ꯂꯧ꯫ ꯏꯃꯥ, ꯏꯃꯥ, ꯅꯨꯡꯁꯤꯕꯅ꯫ ꯉꯥ ꯆꯥꯛ ꯄꯤꯖꯔꯤ꯫ ꯏꯃꯥ, ꯑꯆꯧꯕꯁꯨ ꯌꯥꯎꯔꯦ, ꯍꯥꯏꯐꯦꯠ ꯆꯥꯎꯕꯁꯨ ꯌꯥꯎꯔꯦ꯫ ꯄꯨꯊꯤ ꯇꯣꯡ, ꯏꯃꯥ, ꯄꯨꯊꯤ ꯇꯣꯡ ꯇꯧꯕꯗꯣ ꯌꯥꯎꯔꯤꯅꯦ꯫ ꯉꯥꯄꯥꯏꯒ ꯆꯪꯉꯛꯇ꯭ꯔꯤ꯫ ꯄꯥꯛꯏꯅꯦ꯫ ꯉꯥꯒꯤ ꯃꯆꯤꯟꯖꯥꯛ ꯊꯥꯗꯕꯗ ꯇꯧꯔꯤꯁꯦ ꯌꯦꯡꯉꯨꯅꯦ꯫ ꯄꯥꯛꯏꯅꯦ, ꯄꯥꯛꯏꯅꯦ꯫ ꯄꯥꯝꯄ꯭ꯂꯦꯠ, ꯄꯥꯝꯄ꯭ꯂꯦꯠꯁꯦ ꯍꯥꯏꯐꯦꯠ ꯆꯥꯎꯕ ꯌꯥꯎꯔꯦꯅꯦ, ꯏꯃꯥ꯫ ꯑꯩ, ꯑꯩ, ꯌꯥ꯫ ꯌꯥꯝ ꯆꯥꯎꯔꯦꯅꯦ꯫ ꯆꯥꯎꯔꯦ, ꯎꯄꯥ꯫ ꯄꯋꯥ ꯑꯃꯈꯛ ꯆꯥꯎꯕ ꯆꯥꯎꯔꯦ꯫ ꯆꯥꯎꯔꯦ, ꯄꯋꯥ ꯆꯥꯎꯔꯦ꯫ ꯅꯠꯇꯦ, ꯀꯦꯖꯤ ꯃꯈꯥꯏ, ꯀꯦꯖꯤ ꯃꯈꯥꯏ, ꯀꯦꯖꯤ ꯃꯈꯥꯏ ꯍꯦꯟꯕꯒ ꯌꯥꯎꯔꯦ ꯑꯗꯨꯗꯨ꯫ ꯉꯥꯄꯥꯏ ꯂꯥꯛꯇ꯭ꯔꯤ꯫ ꯉꯥꯄꯥꯏ꯫ ꯉꯥꯄꯥꯏ ꯂꯥꯛꯇꯦ꯫ ꯂꯥꯛꯇ꯭ꯔꯤ꯫ ꯃꯥ ꯈꯪꯗ꯭ꯔꯤꯑꯕ꯫ ꯆꯥꯎꯔꯦ, ꯏꯄꯥ, ꯅꯪ ꯉꯥꯁꯦ꯫ ꯍꯌꯦꯡ ꯐꯥꯕꯗ ꯅꯨꯡꯉꯥꯏꯗꯣꯏꯃꯤꯁꯦ꯫ ꯍꯥꯏꯐꯦꯠ ꯆꯥꯎꯕ ꯆꯥꯎꯔꯦ, ꯀꯦꯖꯤ 1.5 ꯄꯄꯟ, ꯄꯄꯟ ꯀꯥꯏ ꯆꯠꯈ꯭ꯔꯒꯦꯅꯦ? ꯁꯣꯔꯣꯛ ꯂꯣꯝ ꯊꯣꯛꯑꯝꯃꯅꯤ꯫ ꯑꯣ, ꯄꯄꯟꯗꯨꯕꯨ ꯀꯥꯏꯅꯣꯅꯦ? ꯁꯤ ꯌꯦꯡꯉꯗꯤ ꯐꯕ, ꯀꯗꯣ ꯁꯣꯔꯣꯛ ꯊꯣꯛꯑꯝ ꯇꯥꯔꯦ꯫ ꯄꯄꯟ, ꯂꯥꯎ, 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 ꯂꯥꯎ꯫ ꯈꯔ ꯆꯥꯏꯌꯨꯅꯦ꯫ ꯂꯥꯎ, ꯂꯥꯎ, ꯀꯩꯅꯣ, ꯀꯩꯅꯣ, ꯌꯦꯡꯁꯤ ꯂꯥꯎ꯫ ꯀꯩꯅꯣꯝ ꯌꯦꯡꯉꯣꯔꯥ, ꯀꯩꯅꯣꯝꯃ꯫ ꯑꯣꯏꯕ ꯆꯥꯎꯔꯦꯅꯦ꯫ ꯑꯄꯥꯛꯄꯤ ꯉꯥ ꯉꯥꯛꯇꯅꯤꯅꯦ꯫ ꯄꯥꯝꯄ꯭ꯂꯦꯠꯅꯤ ꯁꯤꯅꯤ ꯌꯥꯝ ꯄꯥꯝꯃꯦ ꯍꯥꯏꯗꯣ꯫ ꯆꯤꯆꯦꯁꯨ ꯄꯥꯝꯃꯦ꯫ ꯆꯤꯆꯦ, ꯑꯥꯗ ꯆꯤꯆꯦꯒ ꯑꯩꯒ ꯄꯥꯝꯃꯤꯁꯦ ꯁꯤ ꯉꯥꯁꯦ꯫ ꯀꯔꯤꯒꯤ? ꯑꯩ ꯉꯝꯃꯣꯏ ꯆꯥꯕ꯫ ꯍꯥꯎꯕꯅꯤ, ꯊꯥꯎ ꯉꯥꯛꯇꯅꯤꯁꯦ꯫ ꯄꯟ, ꯉꯥ ꯃꯆꯤꯟꯖꯥꯛ ꯊꯥꯗꯔꯤꯕ ꯌꯦꯡꯉꯣ ꯂꯥꯎꯁꯦ꯫ ꯉꯥꯅ ꯂꯣꯏꯔꯦ, ꯂꯨꯄꯥ ꯉꯥ ꯃꯆꯤꯟꯖꯥꯛ ꯊꯥꯗꯔꯤꯕ꯫ ꯌꯥꯝ ꯆꯥꯎꯔꯦꯕꯣ꯫ ꯆꯣꯡꯊꯔꯒ ꯑꯝꯇ ꯅꯝꯃꯗꯤ꯫ ꯐꯥꯔꯒꯦꯗꯣ꯫ ꯐꯥꯎꯅꯦ, ꯆꯣꯡꯊꯣꯛꯅꯦ꯫ ꯄꯄꯥꯅ ꯉꯥ ꯄꯤꯔꯛꯇ꯭ꯔꯗꯤ ꯀꯩꯅꯣ ꯍꯥꯏꯗ ꯆꯥꯛ ꯆꯥꯗꯅ ꯂꯩꯔꯝꯒꯅꯤ ꯍꯥꯏꯁꯤꯅꯤ꯫ ꯉꯥ ꯃꯆꯥ ꯍꯥꯏꯌꯣ꯫ ꯉꯥ ꯃꯆꯥ ꯐꯥꯅ ꯄꯤꯔꯛꯑꯣ ꯍꯥꯏ꯫ ꯄꯣꯔꯣꯝꯂꯣ? ꯄꯣꯔꯣꯝꯂꯣ ꯁꯤꯁꯦ? ꯄꯣꯔꯣꯝ ꯂꯥꯛꯇꯦ꯫ ꯄꯣꯔꯣꯝ ꯂꯥꯛꯇꯦ꯫ ꯏꯃꯥꯏ ꯄꯦꯝꯃ꯫ ꯉꯄꯥꯏꯒ ꯄꯣꯔꯣꯝꯒ ꯌꯥꯎꯗꯦ꯫ ꯃꯃꯥ ꯙꯞ ꯀꯥꯏꯈ꯭ꯔꯦꯅꯦ꯫ ꯃꯣꯏ ꯇꯥꯟꯅ ꯂꯩꯔꯝꯃꯦ ꯑꯩꯉꯣꯟꯗ꯫ ꯊꯦꯂꯟ ꯈꯪꯉꯤꯗꯨꯗꯤ꯫ ꯉꯄꯥꯏꯒ ꯂꯥꯛꯄ꯭ꯔꯥ? ꯍꯥꯟꯅꯗꯤ ꯁꯤ ꯆꯦꯜꯂꯝꯃꯦ ꯍꯥꯏꯕ꯫ ꯉꯄꯥꯏ ꯌꯥꯎꯗꯦ꯫ ꯑꯩꯁ꯫ ꯑꯗꯨꯝ ꯆꯥ ꯂꯩ꯫ ꯉꯄꯥꯏ ꯌꯥꯎꯗꯦ꯫ ꯂꯥꯛꯇꯦ꯫ ꯉꯄꯥꯏ ꯂꯥꯛꯇꯦ꯫ ꯃꯥ ꯈꯪꯗ꯭ꯔ ꯃꯥꯅꯤ꯫ ꯃꯥ ꯏꯁꯤꯡ ꯑꯂꯨꯕꯗ ꯂꯩꯔꯝꯃꯦ꯫ ꯂꯥ, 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 ꯂꯥ꯫ ꯂꯥ, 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 ꯂꯥ꯫ ꯐꯅ ꯌꯥꯝꯃꯤ ꯌꯦꯡꯉꯨ꯫ ꯀꯩꯅꯣ, ꯃꯥꯗꯤ ꯀꯩꯅꯣ ꯆꯥꯕꯅꯤ꯫ ꯉꯥ ꯃꯆꯥ꯫ ꯁꯤ ꯀꯦꯖꯤ ꯅꯨꯡꯁꯤꯈꯔꯦ꯫ 1.5ꯀꯗꯤ ꯍꯦꯟꯅ ꯂꯨꯝꯕ ꯌꯥꯎꯔꯦ꯫ ꯅꯪꯒꯤ ꯑꯄꯥꯛꯄꯤꯁꯦ꯫ ꯑയ്ꯌꯥ, ꯑꯄꯥꯛꯄꯤꯁꯦ ꯐꯅ ꯌꯥꯝ ꯂꯩꯌꯦ꯫ ꯌꯥꯝ ꯆꯥꯎꯔꯦ꯫ ꯑꯇꯩ ꯉꯥꯅꯕꯨ ꯋꯥꯠꯂꯤꯅꯦ꯫ ꯑꯄꯥꯛꯄꯤꯁꯦ ꯁꯤ ꯆꯥꯎꯔꯛꯈꯤꯗ꯭ꯔꯅꯦ? ꯑꯄꯥꯛꯄꯤꯅ ꯍꯦꯟꯅ꯫ ꯆꯥꯎꯗꯣꯏꯅꯤ, ꯁꯤ ꯆꯥꯎꯈ꯭ꯔꯕ ꯂꯩꯕꯅꯤ꯫ ꯑꯦ, ꯃꯤ ꯔꯥꯎꯟ ꯑꯆꯧꯕ ꯂꯩ꯫ ꯄꯝꯄꯥ ꯆꯥꯏ꯫ ꯄꯥꯝꯄ꯭ꯂꯦꯠ꯫ ꯉꯥ, ꯀꯩꯅꯣ, ꯉꯄꯥꯏꯗꯣ ꯃꯥ ꯎꯗ꯭ꯔ ꯃꯥꯅꯤꯅꯦ꯫ ꯁꯅꯤꯟ ꯐꯪꯗ꯭ꯔ ꯃꯥꯅꯤ꯫ ꯏꯗꯥꯏ, ꯑꯔꯨꯕꯗ ꯂꯩꯕ꯭ꯔꯥ? ꯏꯁ꯫ ꯃꯣꯏꯒꯤ ꯀ꯭ꯔꯤꯁꯅꯄꯨꯔꯒꯤꯗꯣ, ꯃꯣꯏꯗꯤ ꯀꯩꯅꯣ, ꯃꯆꯥꯅꯦꯕꯅꯦ꯫ ꯉꯥꯗꯣ ꯄꯤꯛꯏꯗ ꯃꯣꯏꯗꯣ꯫ ꯃꯆꯤꯟꯖꯥꯛ ꯊꯥꯗꯕꯗ ꯃꯣꯏ ꯍꯣꯏ ꯂꯥꯎꯉꯩ ꯂꯥꯛꯏ꯫ ꯃꯣꯏꯁꯨ ꯂꯥꯛꯏ꯫ ꯁꯨꯃꯥꯏꯅ ꯃꯆꯤꯟꯖꯥꯛ ꯊꯥꯗꯔꯒ꯫ ꯃꯣꯏꯗꯤ ꯀꯩꯅꯣꯅꯤꯅꯦ, ꯄꯀꯥ ꯆꯟꯅ ꯊꯝꯃꯤꯅꯦ꯫ ꯃꯣꯏ ꯑꯁꯤꯒꯨꯝꯕ ꯄꯣꯠꯅꯤ ꯊꯥꯗꯔꯤꯗꯣ꯫ ꯆꯥꯎꯔꯦ ꯏꯄ꯭ꯋꯥꯒꯤ ꯄꯥꯝꯄꯦꯠ ꯍꯥꯏꯁꯦ꯫ ꯍꯥꯏꯐꯦꯠ ꯌꯥꯝ ꯆꯥꯎꯔꯦ꯫ ꯑꯗꯩ ꯇꯨ ꯉꯥꯁꯤꯡꯂ ꯕꯥꯎꯔ ꯁꯤꯁꯨ ꯆꯥꯎꯔꯦ꯫ ꯏꯁ, ꯏꯁ꯫ ꯏꯃꯥ, ꯀꯩꯅꯣꯒ ꯅꯤꯡꯁꯤꯡꯉꯛꯏꯌꯦ, ꯃꯥꯙꯧ꯫ ꯅꯕꯗꯤꯞꯇ ꯂꯩꯗꯣ ꯏꯄ꯭ꯋꯥ, ꯁꯨꯀ ꯁꯥꯡꯉꯤ꯫ ꯀꯩꯅꯣꯗꯣ꯫ ꯃꯣꯏꯅ ꯇꯧꯔꯛꯏꯕ꯫ ꯀꯔꯤ? ꯏꯃꯥ, ꯅꯨꯡꯁꯤꯕꯅ ꯀꯩꯅꯣꯅꯦ꯫ ꯑꯒꯣꯔꯇꯂꯥꯗꯅꯦ, ꯃꯇꯥꯕꯥꯔꯤꯗ ꯂꯩꯕꯗꯣ꯫ ꯂꯣꯏꯔꯦ꯫ ꯃꯇꯥꯕꯥꯔꯤꯗ꯫ ꯑꯗꯨꯏꯁꯨ ꯄꯥꯛꯏ, ꯅꯕꯗꯤꯄꯤꯗꯨꯅ꯫ ꯁꯥꯡꯁꯨꯛꯀ ꯁꯥꯡꯉꯤ꯫ ꯁꯤꯡꯒꯩ ꯌꯦꯡꯕꯗ ꯐꯖꯈ꯭ꯔꯦꯅꯦ꯫ ꯀꯕꯣꯛ ꯍꯦꯛ ꯇꯧꯕꯗꯅꯦ꯫ ꯁꯪꯂꯩꯅꯕ ꯃꯔꯛꯇ ꯑꯍꯟꯁꯤꯡ ꯐꯖꯈ꯭ꯔꯦꯅꯦ꯫ ꯅꯍꯥꯒ ꯆꯪꯗꯦ ꯍꯥꯏꯁꯤꯅꯤ꯫ ꯀꯕꯣꯛ ꯍꯦꯛ ꯆꯥꯏꯕꯗꯅꯦ꯫ ꯁꯪꯂꯤ ꯁꯪꯂꯤ ꯃꯔꯛꯁꯤꯗ꯫ ꯅꯥꯄꯤꯁꯦ ꯃꯣꯏꯅ ꯁꯦꯡꯗꯣꯛꯈ꯭ꯔꯦ꯫ ꯃꯣꯏꯅ ꯍꯣꯠꯅꯈ꯭ꯔꯦ꯫ ꯐꯔꯃꯤꯅꯦ꯫ ꯈꯔ ꯈꯔ ꯊꯥꯖꯜꯂꯨ ꯑꯗꯨꯝ꯫ ꯁꯣꯡꯉꯨꯔꯃꯤ ꯌꯥꯝꯅꯁꯦ꯫ ꯀꯩꯅꯣꯁꯨ ꯁꯤ ꯃꯈꯥꯗꯒ ꯁꯣꯡꯕꯅꯦ ꯏꯆꯦ꯫ ꯏꯁꯤꯡꯁꯦ ꯋꯥꯡꯈꯠꯂꯨꯔꯕꯣ? ꯋꯥꯡꯈꯠꯂꯨꯔꯦ꯫ ꯑꯗꯨ ꯃꯣꯏ ꯂꯣꯏ ꯆꯥ ꯂꯣꯏꯁꯟꯈ꯭ꯔꯦ꯫ ꯏꯁꯤꯡꯗꯤ ꯀꯌꯥꯝ ꯋꯥꯡꯈꯠꯂꯨꯔꯦ ꯏꯁꯤꯡ? ꯏꯁꯤꯡ ꯁꯤ ꯃꯊꯛꯁꯤꯕꯨ ꯌꯥꯝ ꯆꯥꯎꯔꯦ ꯏꯄ꯭ꯋꯥ ꯉꯥ꯫ ꯆꯥꯎꯔꯦ꯫ ꯍꯦꯛ ꯃꯄꯥꯟ ꯂꯥꯛꯏ ꯌꯦꯡꯉꯨ, ꯐꯥꯔꯗꯤ ꯑꯗꯨ ꯁꯤ ꯌꯦꯡꯉꯨ꯫ ꯁꯤꯈꯩꯁꯤ ꯃꯤꯔꯒꯥꯔꯅꯦ, ꯃꯤꯔꯒꯥ꯫ ꯑꯗꯨꯗꯤ ꯉꯥ ꯑꯃꯅ ꯀꯦꯖꯤ ꯃꯤꯔꯒꯥ ꯃꯥꯜꯂꯦ꯫ ꯉꯥꯁꯦ ꯗꯦꯁꯥ ꯉꯥꯁꯨꯅꯦ ꯏꯆꯦ꯫ ꯀꯦꯖꯤ 3-3.5ꯒ ꯂꯨꯝꯈ꯭ꯔꯗꯤ꯫ ꯂꯣꯀꯦꯜ ꯉꯥꯗꯤ ꯀꯩꯅꯣ ꯇꯧꯔꯤ꯫ ꯉꯥꯗꯨꯗꯤ ꯍꯥꯎꯇꯦ꯫ ꯃꯣꯏ ꯏꯄ꯭ꯋꯥꯒꯤ ꯄꯨꯈ꯭ꯔꯤ ꯉꯥ ꯍꯥꯎꯕꯅꯤ꯫ ꯄꯣꯔꯣꯝ ꯂꯩꯕ ꯑꯃ ꯂꯥꯛꯑꯦ꯫ ꯑꯩꯈꯣꯏ ꯆꯔꯥꯕꯧ ꯍꯥꯎꯏ꯫ ꯀꯦꯖꯤ 3-3.5 ꯅꯠꯇꯦ, ꯆꯔꯥꯕꯧ ꯍꯥꯎꯏ꯫ ꯒꯥꯔꯤ꯫ ꯀꯤꯖꯩꯌꯦ꯫ ꯄꯣꯔꯣꯝ ꯂꯩ꯫ ꯂꯩ ꯌꯥꯏ ꯂꯥꯛꯇꯦ꯫ ꯃꯥ ꯑꯂꯦꯝꯕꯅꯤ, ꯑꯩꯈꯣꯏ ꯅꯨꯡꯁꯥ ꯊꯣꯛꯄꯤꯔꯣꯏ, ꯅꯣꯏ ꯆꯥꯏꯔꯤꯗꯣ ꯑꯗꯨꯅꯦꯕ꯫ ꯁꯤ ꯀꯩꯅꯣ, ꯑꯁꯣꯝꯗꯁꯨ ꯂꯩꯔꯝꯒꯅꯤ ꯉꯥ ꯑꯗꯨꯝ꯫ ꯑꯁꯣꯝꯗꯁꯨ ꯂꯩ꯫ ꯏꯁ, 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 ꯑꯩꯈꯣꯏ ꯅꯨꯡꯁꯥꯗ ꯊꯣꯛꯄꯤꯔꯣꯏꯌꯦ ꯍꯥꯏꯕ꯫ ꯑꯈꯪꯕ ꯈꯔꯗꯨꯅ ꯂꯥꯛꯑꯦ꯫ ꯑꯈꯪꯗꯕ ꯈꯔ ꯅꯥꯄꯤ꯫ ꯁ꯭ꯋꯥꯏꯗ ꯂꯩꯔꯝꯕ ꯑꯣꯏꯔꯝꯒꯅꯤ ꯂꯥꯛꯏꯁꯦ꯫ ꯑꯏꯪꯕꯗ ꯑꯗꯨꯝ ꯂꯩꯕꯅꯦ꯫ ꯐꯥꯗꯅ ꯌꯣꯟꯊꯣꯛꯈ꯭ꯔꯕꯅꯦꯕ ꯃꯆꯥꯁꯦ꯫ ꯑꯣ꯫ ꯑꯁꯤ ꯃꯆꯥꯁꯦ ꯃꯌꯥꯝ ꯑꯃꯨꯛ ꯊꯣꯔꯛꯑꯦ꯫ ꯄꯣꯛꯏꯗꯣ ꯐꯔꯤꯅꯤ꯫ ꯄꯣꯛꯑꯝꯒꯅꯤ꯫ ꯈꯪꯗꯦ꯫ ꯈꯪꯅꯕꯗꯨꯅ꯫ ꯏꯁ꯫ ꯅꯨꯡꯁꯤꯗ꯭ꯔꯦ ꯌꯦꯡꯉꯨꯅꯦ꯫ ꯄꯨꯇꯨꯡ ꯄꯨꯇꯨꯡ ꯁꯤ ꯏꯅꯥꯛꯁꯤꯒ ꯂꯣꯏ ꯂꯥꯛꯑꯔꯦ ꯑꯗꯨ꯫ ꯍꯦꯛ ꯃꯄꯥꯟꯁꯤꯒ ꯂꯥꯛꯏ꯫ ꯆꯐꯨꯠ ꯆꯐꯨꯠ꯫ ꯃꯁꯤꯁꯨ ꯆꯥꯎꯔꯦ ꯑꯗꯨ ꯍꯥꯏꯐꯦꯠ꯫ ꯀꯦꯖꯤ ꯃꯈꯥꯏꯃꯨꯛ ꯆꯥꯎꯔꯦ꯫ ꯃꯔꯨꯝ ꯆꯥꯎꯔꯦ ꯑꯗꯨ꯫ ꯁꯤ ꯃꯆꯥ ꯄꯣꯛꯏ ꯑꯣꯏꯔꯝꯒꯅꯤ꯫ ꯁꯤ ꯃꯤꯔꯒꯥꯅꯤ, ꯁꯤ ꯃꯤꯔꯒꯥꯗꯨ꯫ ꯃꯤꯔꯒꯥ ꯑꯆꯧꯕ꯫ ꯈꯨꯆꯥꯎ ꯑꯃꯅꯤꯅꯦ ꯇꯨ꯫ ꯍꯦꯛꯇ ꯐꯤꯂꯣꯟ ꯈꯣꯜꯂꯕ ꯗꯕ꯭ꯔꯪ ꯂꯥꯎꯔꯛꯀꯅꯤ꯫ ꯐꯤꯂꯣꯟ ꯅꯠꯇꯦꯅꯦ, ꯁꯤꯒꯅꯦ, ꯂꯨꯄꯥ ꯏꯟ꯫ ꯕꯛꯀ ꯂꯥꯎ ꯅꯠꯇꯦꯍꯦ꯫ ꯈꯣꯜꯂꯦꯅꯦ꯫ ꯑꯩꯈꯣꯏ ꯐꯤꯂꯣꯟ ꯃꯕꯨꯛ ꯆꯣꯟꯕꯤ ꯑꯃ ꯂꯩꯕꯅꯦꯕ꯫ ꯇꯞꯅ ꯃꯕꯨꯛ ꯆꯣꯟꯕꯤꯗꯣ꯫ ꯇꯞꯅ ꯊꯝꯃꯦꯗꯅ꯫ ꯊꯥꯡꯒꯠꯂꯛꯄ꯫ ꯑꯗꯩꯗꯤ ꯃꯥꯏꯁꯤꯒ ꯆꯥꯏꯁꯜꯂꯅꯤꯅ, ꯐꯤꯂꯣꯟꯗꯨꯒ ꯆꯨꯝ ꯑꯣꯏꯅ ꯊꯥꯡꯒꯠꯂꯛꯄ ꯗ꯭ꯔꯣꯡ ꯂꯥꯎꯔꯛꯀꯅꯤ꯫ ꯊꯥꯡꯒꯠ ꯉꯝꯃꯒꯅꯤꯅꯦ꯫ ꯉꯥꯅ ꯂꯨꯝꯊꯅ ꯐꯤꯂꯣꯟꯒ ꯇꯦꯛꯈꯤꯗꯅ꯫ ꯏꯁ, ꯍꯟꯗꯛ ꯃꯅꯤꯄꯨꯔꯗ ꯃꯣꯏ ꯉꯥ ꯐꯥꯕꯤ ꯇꯧꯔꯤꯑꯕ꯫ ꯑꯣꯏꯃꯥ, ꯁꯨꯛꯀ ꯁꯥꯡꯉꯤ꯫ ꯐꯥꯅꯗꯅ ꯏꯃꯥꯏ ꯄꯦꯝꯃ, ꯂꯨꯄꯥ 2,500, 2.5꯫ ꯐꯥꯕ ꯃꯤꯗ? ꯅꯪ ꯏꯟꯅꯤꯅ, 1,000ꯅ 2.5, ꯃꯣꯏꯒꯤ ꯀꯩꯅꯣꯗꯣ, ꯃꯦꯝꯕꯔꯗꯨꯅ ꯈꯣꯝꯗꯣꯏꯕ꯫ ꯑꯣ, ꯑꯣ꯫ 2,500ꯒꯤ ꯍꯦꯟꯅ ꯕꯣꯔꯥ ꯈꯪꯉꯛꯏ꯫ ꯕꯣꯔꯥ ꯑꯃ ꯐꯥꯏ ꯃꯣꯏ꯫ ꯃꯣꯏ ꯃꯨꯟꯅꯕꯗ ꯆꯣꯡꯈꯠꯅꯔꯛꯏꯃꯤꯅꯦ꯫ ꯑꯌꯥꯀꯪ ꯃꯃꯥ ꯆꯤꯌꯥꯔꯒ ꯄꯨꯔ ꯂꯥꯛꯑꯦ꯫ ꯉꯥꯒꯤ ꯀꯨꯝꯍꯩ ꯌꯦꯡꯅꯕꯒꯤ꯫ ꯃꯃꯥꯅ꯫ ꯀꯅꯥꯗ ꯅꯨꯡꯉꯥꯏꯗꯣꯏꯅꯣ? ꯌꯥꯏꯌꯦ꯫ ꯐꯝꯃꯣ, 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 ꯐꯝꯃꯣ꯫ ꯀꯅꯥꯗ ꯅꯨꯡꯉꯥꯏꯗꯣꯏꯅꯣ? ꯃꯣꯔꯣꯛ ꯌꯦꯡꯉꯨ, ꯃꯣꯔꯣꯛ꯫ ꯃꯣꯔꯣꯛ ꯈꯔ ꯌꯥꯎ꯫ ꯑꯩꯈꯣꯏ ꯄꯥꯄꯟꯁꯦ ꯄꯨꯈ꯭ꯔꯤ ꯃꯄꯥꯟꯗ ꯉꯧꯁꯣꯛ ꯉꯧꯊꯣꯛꯈ꯭ꯔꯦ꯫ ꯉꯧꯕ ꯍꯦꯟꯈ꯭ꯔꯕ ꯈꯪꯗꯦ꯫ ꯑꯦ, ꯃꯥꯟꯊꯧ, ꯃꯊꯪ ꯂꯥꯛꯄꯗ ꯈꯣꯏ ꯁꯥ ꯊꯝꯃꯝꯒꯦ꯫ ꯈꯣꯏ ꯆꯣꯞꯅꯕꯩ꯫ ꯈꯣꯏ ꯇꯂꯥꯕꯤ ꯇꯧꯔꯝꯃꯒꯦ ꯃꯊꯪ ꯂꯥꯛꯄꯗ꯫ ꯈꯣꯏꯅ ꯐꯥꯕꯗꯨꯗꯤ ꯉꯥꯗꯣ ꯁꯤꯗꯣꯏꯅꯤ꯫ ꯑꯗꯩꯗꯤ ꯀꯩꯅꯣꯒ ꯑꯁꯤ ꯉꯥꯁꯦ, ꯑꯄꯥꯛꯄꯁꯦ, ꯑꯁꯤ ꯈꯣꯏꯒ ꯆꯤꯡꯉꯒ ꯍꯥꯏꯕ, ꯑꯁꯤ ꯍꯦꯛ ꯃꯥꯗꯤ ꯄꯥꯛꯄꯅꯤꯅ ꯍꯥꯏꯕ, ꯆꯤꯡꯈꯠꯄ ꯉꯝꯗꯦ ꯈꯣꯏꯒ꯫ ꯑꯗꯩ ꯑꯇꯥ ꯇꯧꯔꯒꯅꯦ, ꯑꯇꯥꯅ ꯑꯇꯥꯁꯨ ꯆꯥꯏ꯫ ꯑꯗꯨꯝ ꯑꯇꯥꯒ ꯑꯗꯨꯝ ꯌꯥꯏ꯫ ꯏꯁ, ꯎꯆꯦꯛ ꯃꯈꯣꯟ ꯑꯃ ꯅꯨꯡꯁꯤꯕꯗꯨ ꯄꯨꯈ꯭ꯔꯤ ꯃꯄꯥꯟꯁꯤꯒ ꯂꯣꯏ ꯂꯩꯔꯦ꯫ ꯂꯦꯕꯨꯁꯤꯅ ꯎ ꯑꯗꯨꯃꯥꯏꯅ ꯇꯧꯈ꯭ꯔꯦꯅꯦ꯫ ꯑꯩ ꯂꯦꯕꯨ ꯃꯌꯥꯝ ꯆꯣꯡꯊꯔꯝꯃꯦ ꯑꯗꯨ ꯈꯔ ꯇꯞ ꯇꯞꯅ꯫ ꯑꯁ, ꯁꯣꯝꯗꯅ ꯍꯦꯜꯂꯦ ꯂꯦꯕꯨ꯫ ꯀꯤꯍꯣꯝꯒ꯫ ꯁꯤꯒꯅ ꯌꯥꯝ ꯂꯩꯔꯦ ꯄꯥꯝꯕꯤꯁꯦ꯫ ꯑꯁ, ꯂꯦꯕꯨ ꯆꯥꯅꯤꯡꯉꯦ ꯆꯤꯛ ꯆꯤꯛꯅ꯫ ꯍꯥꯎꯕꯅꯤ꯫ ꯅꯍꯥꯟꯈꯩ ꯆꯠꯁꯦ ꯌꯥꯗꯦ, ꯕꯣꯟ ꯇ꯭ꯔꯥꯄꯣꯠ ꯂꯥꯎꯗ ꯑꯩꯈꯣꯏ ꯄꯥꯄꯟꯁꯦ ꯉꯁꯤ ꯀꯌꯥꯝ ꯐꯖꯩ ꯌꯦꯡꯉꯨ꯫ ꯉꯧꯁꯣꯛ ꯉꯧꯔꯤꯗꯨ꯫ ꯕꯣꯟ ꯇ꯭ꯔꯥꯄꯣꯠ ꯅꯨꯡꯁꯤꯠ ꯆꯨꯔꯦ꯫ ꯕꯣꯟ ꯇ꯭ꯔꯥꯄꯣꯠ꯫ ꯏꯆꯦꯗꯤ ꯍꯥꯟꯅꯗꯩ ꯕꯣꯟ ꯂꯥꯛꯄꯁꯦ ꯇ꯭ꯔꯥꯄꯣꯠ ꯅꯨꯡꯁꯤꯠ ꯆꯨꯗꯦ꯫ ꯄꯥꯄꯟ ꯕꯣꯟ ꯇ꯭ꯔꯥꯄꯣꯠ ꯄꯛꯅꯩ ꯄꯥꯄꯟ꯫ ꯑꯩ ꯆꯧꯁꯤ꯫ ꯆꯧꯁꯤꯂꯥ, ꯌꯦꯡꯉꯨꯁꯤꯂꯥ꯫ ꯍꯩꯖꯤꯡ ꯐꯥꯔꯕ ꯌꯦꯡꯉꯨꯅꯦ꯫ ꯆꯥꯅꯤꯡꯗꯦ꯫ ꯄꯨꯛ ꯅꯨꯡꯉꯥꯏꯇꯦ꯫ ꯆꯥꯛ ꯇꯣꯛꯑꯒ ꯆꯥꯕ ꯖꯥꯠꯅꯤ꯫ ꯑꯣ, ꯃꯥꯟꯗꯧ ꯂꯥꯛꯎꯅꯦ꯫ ꯂꯥꯛꯑꯣꯕ꯫ ꯆꯧꯁꯤ ꯂꯥꯛꯑꯣ꯫ ꯅꯨꯡꯁꯥ ꯁꯥꯕꯅꯤꯅ ꯄꯥꯝꯕꯤꯗ ꯃꯨꯟꯗꯣꯏꯅꯤ꯫ ꯍꯩꯖꯤꯡ ꯐꯥꯔꯛꯏꯔꯣ? ꯐꯥꯔꯛꯇ꯭ꯔꯤꯗ꯫ 12, 13ꯗ ꯄꯥꯜꯂꯤ꯫ 25, 30 ꯔꯣꯝ ꯄꯥꯟꯕꯅꯤ꯫ 25, 30ꯃꯨꯛ ꯄꯥꯜꯂꯦ꯫ ꯈꯟꯗꯥ ꯑꯝꯗ 25, 30 ꯔꯣꯝ ꯄꯥꯟꯕꯅꯤ꯫ ꯑꯩꯅ ꯄꯤꯈꯤꯕ ꯆꯥꯔꯥꯗꯣ꯫ ꯁꯥꯅꯨ ꯈꯣꯡꯒ꯭ꯔꯥꯎꯒ ꯁꯨꯔꯝꯃꯤ꯫ ꯄꯥꯜꯂꯤꯍꯦ꯫ ꯄꯥꯜꯂꯦꯅꯦ꯫ ꯌꯥꯝ ꯄꯥꯜꯂꯤ, ꯆꯥꯎꯔꯛꯇꯣꯏꯅꯤ꯫ ꯆꯥꯎꯔꯛꯁꯅꯨ꯫ ꯄꯨꯡꯗꯣꯟꯁꯦ ꯄꯥꯟꯈꯠꯂꯛꯇ ꯉꯥꯏꯗ, ꯆꯥꯎꯔꯛꯑꯒ ꯑꯩ ꯂꯥꯛꯄꯗ ꯍꯩꯖꯤꯡ ꯐꯥꯒꯗ꯭ꯔꯥ ꯈꯪꯗꯦ꯫ ꯄꯥꯜꯂꯛꯑꯦ, ꯄꯥꯜꯂꯛꯑꯦ꯫ ꯑꯣ, ꯌꯨꯝꯗꯗꯤ ꯁꯤ ꯄꯥꯝꯕꯤꯁꯦ ꯑꯃꯨꯛ ꯂꯩꯍꯧꯗꯦ ꯅꯠꯇ꯭ꯔꯥ? ꯍꯣꯏ, ꯂꯩꯅꯦ꯫ ꯁꯤ ꯈꯣꯔꯀꯥꯟꯗꯤꯒꯤ ꯆꯥꯔꯥꯗꯨꯔꯣ ꯁꯦ? ꯑꯃꯁꯤꯅ ꯁꯤꯇꯥꯐꯣꯜꯅꯤ꯫ ꯄꯤꯁꯛꯄꯤ ꯑꯩꯈꯣꯏꯗꯨꯅ꯫ ꯄꯥꯜꯂꯦ꯫ ꯑꯅꯥꯕꯒꯨꯝꯕ ꯑꯣꯏꯗꯦ꯫ ꯂꯐꯣꯏ ꯑꯆꯧ ꯑꯆꯧꯕꯗꯨꯅꯤ꯫ ꯅꯨꯡꯁꯥꯁꯦ ꯐꯖꯅ ꯃꯌꯦꯛ ꯁꯦꯡ ꯁꯥꯔꯦ꯫ ꯆꯤꯡꯈꯥꯏꯕꯤ ꯖꯥꯠꯅꯤ ꯂꯦꯝꯕꯨꯝꯗꯨ꯫ ꯁꯤꯠꯅ ꯆꯥꯅꯤꯡꯕ ꯃꯇꯝꯗ ꯁꯤꯠꯂ ꯆꯥꯕ ꯍꯥꯎꯅꯤ, ꯃꯦꯠꯂ ꯆꯥꯕꯅꯦ꯫ ꯅꯪ ꯆꯥꯔꯒ ꯂꯥꯛꯑꯣ꯫ ꯃꯦꯠꯂ ꯃꯦꯠꯂ ꯁꯤꯠꯂ ꯆꯥꯕꯗꯣ꯫ ꯗꯥꯂꯤꯝ ꯄꯥꯜꯂꯤ꯫ ꯗꯥꯂꯤꯝꯁꯦ ꯑꯣꯏꯁꯟꯗꯕꯅꯤ, ꯀꯨꯏꯗꯤ ꯀꯨꯏꯔꯝꯃꯤ ꯄꯥꯜꯂꯛꯄ꯫ ꯁꯤꯁꯤꯅ ꯀꯣꯔꯣꯕꯣꯠꯂ ꯆꯝꯄꯥꯔ ꯄꯥꯜꯂꯤ꯫ ꯑꯩꯈꯣꯏ ꯆꯥꯛꯁꯨ ꯂꯣꯏꯔꯦ, ꯑꯗꯨ ꯄꯨꯈ꯭ꯔꯤꯗ ꯉꯥ ꯐꯥꯕ ꯌꯦꯡ ꯂꯣꯏꯔꯛꯄꯗ ꯀꯩꯅꯣꯒꯤ ꯏꯂꯤꯁꯥ ꯊꯣꯡꯉꯤ, ꯏꯂꯤꯁꯥ ꯑꯃ ꯊꯣꯡꯉꯤ, ꯉꯁꯥꯡ ꯑꯩꯈꯣꯏ ꯇꯨꯔꯦꯟꯒꯤ ꯉꯥ, ꯇꯨꯔꯦꯟ ꯉꯥ ꯃꯆꯥ ꯖꯥꯅꯕꯤ ꯊꯣꯡꯉꯤ꯫ ꯑꯃꯅ ꯉꯥ ꯊꯥꯎ ꯏꯀꯥꯏꯊꯕꯤ ꯁꯤꯡꯖꯨ ꯑꯃ ꯇꯧꯔꯦ꯫ ꯀꯩ ꯑꯃꯦꯠꯄꯤꯅꯣ ꯁꯤꯕꯨ? ꯑꯥꯂꯨ ꯀꯥꯔꯣꯟ꯫ ꯑꯥꯂꯨ ꯀꯥꯔꯣꯟꯂꯣ? ꯑꯥꯂꯨ ꯀꯥꯔꯣꯟꯒ ꯊꯕꯤ ꯇꯤꯜꯍꯧ ꯁꯂꯥꯗ ꯑꯣꯏꯅ ꯆꯤꯛꯄꯩ꯫ ꯁꯥꯗꯣꯏꯅꯤ꯫ ꯃꯈꯥꯗ ꯑꯣꯏꯅ ꯐꯖꯅ ꯐꯝꯃꯅꯤ꯫ ꯄꯄꯟꯁꯨ ꯃꯈꯥꯗ ꯍꯩꯅꯩ, ꯑꯩꯈꯣꯏ ꯂꯣꯏ ꯃꯈꯥꯗ ꯐꯝꯃꯅꯤ꯫ ꯀꯩꯅꯣ, ꯃꯣꯏ ꯚꯥꯏ ꯑꯃ꯫ ꯍꯥꯎꯕ꯭ꯔꯥ ꯍꯥꯎꯇꯕ꯭ꯔꯥ ꯍꯥꯏꯖꯟꯕꯅꯤ ꯉꯁꯤ꯫ ꯍꯩꯍꯧꯕꯩ ꯋꯥꯅꯤ ꯑꯩꯗꯤ꯫ ꯂꯥꯡꯕ ꯌꯥꯔꯤꯁꯦ꯫ ꯅꯆꯟꯗ ꯂꯥꯛꯏꯅꯦ꯫ ꯁꯨꯝꯖꯥꯡ ꯃꯊꯦꯜ ꯇꯧꯈ꯭ꯔꯅꯤ꯫ ꯀꯔꯤ ꯃꯊꯦꯜ? ꯑꯩ ꯆꯥꯖꯔꯣꯏ꯫ ꯀꯩꯒꯤ ꯆꯥꯔꯣꯏꯗꯣꯏꯅꯣ? ꯆꯥꯗ ꯌꯥꯗꯦ꯫ ꯍꯦꯟꯖꯥꯡꯁꯦ꯫ ꯍꯤꯟꯖꯥꯡꯁꯨ ꯇꯧꯅꯨ, ꯑꯅꯤꯇꯪꯗꯅꯤ ꯇꯧꯔꯤꯁꯤꯁꯨ꯫ ꯑꯩꯅ ꯍꯥꯏꯕꯅꯤ, ꯍꯤꯟꯖꯥꯡ ꯃꯊꯦꯜꯒ ꯇꯧꯒꯅꯨ ꯍꯥꯏꯅ ꯍꯥꯏꯈꯤꯕꯅꯤ꯫ ꯃꯣꯏꯁꯨ ꯅꯣꯡ ꯐꯥꯗꯣꯛ ꯂꯥꯛꯏ ꯁꯨꯃꯥꯏꯅ ꯇꯧꯔꯤꯃꯤꯗ꯫ ꯅꯤꯅꯤ ꯍꯨꯝꯅꯤ ꯁꯨꯔꯦ ꯀꯥꯏꯅ꯫ ꯅꯣꯡ ꯐꯥꯗꯣꯛ ꯂꯥꯛꯏꯅꯦ ꯑꯩꯅ ꯇꯧꯔꯤꯁꯦ꯫ ꯍꯥꯏꯍꯧꯏ꯫ ꯇꯣꯏꯅ ꯇꯣꯏꯅ ꯂꯥꯛꯑꯗꯤ ꯇꯧꯗꯕꯅꯤ꯫ ꯇꯤꯟꯗꯤ ꯂꯣꯏ ꯆꯨꯔꯕꯅꯦ꯫ ꯑꯩꯉꯣꯟꯗ ꯀꯔꯤ ꯍꯥꯏ ꯈꯪꯉꯕ? ꯑꯩꯈꯣꯏ ꯃꯄꯥꯅ ꯑꯩꯉꯣꯟꯗ ꯀꯔꯤ ꯍꯥꯏ? ꯏꯟꯖꯥꯡ ꯍꯧꯔꯛꯇ꯭ꯔꯒꯅꯦ, ꯃꯥꯒꯤ ꯁꯤꯜꯆꯔ ꯃꯤ ꯂꯥꯛꯎ ꯍꯥꯏꯒꯗꯧꯔꯝꯃꯤ꯫ ꯄꯣꯠꯇꯣ ꯈꯤꯇꯪ ꯅꯨꯡꯉꯥꯏꯕ꯫ ꯃꯥꯒꯤ ꯁꯤꯜꯆꯔ ꯃꯤ ꯂꯥꯛꯎ ꯍꯥꯏꯒꯗꯧꯔꯝꯃꯤ꯫ ꯏꯕꯥꯏ ꯍꯧꯔꯁꯤ꯫ ꯂꯧꯔꯁꯤ, ꯂꯧꯔꯁꯤ꯫ ꯏꯆꯦ ꯑꯃꯁꯨ ꯀꯧꯔꯛꯎꯅꯦ꯫ ꯂꯥꯛꯑꯅꯤ, ꯂꯥꯛꯑꯅꯤ꯫ ꯑꯩꯁꯨ ꯀꯟꯒꯗꯕ꯫ ꯁꯤꯗ ꯉꯁꯤ ꯃꯇꯦꯛ ꯃꯅꯥ ꯀꯩꯁꯨꯝ ꯆꯥꯗꯕ ꯃꯤꯅꯦ ꯑꯩ꯫ ꯃꯅꯥ ꯃꯁꯤꯡꯅꯤ ꯏꯕꯥꯏ ꯆꯥꯁꯟꯕ꯫ ꯀꯣꯟꯅ ꯁꯤꯡꯖꯨꯁꯤ ꯆꯥꯅꯤ꯫ ꯏꯀꯥꯏ ꯊꯕꯤꯒꯤꯅꯤ ꯃꯇꯝ꯫ ꯑꯩꯗꯤ ꯇꯥꯏꯕꯪꯅꯤꯕꯣ꯫ ꯇꯁꯦꯡꯕꯒꯤ꯫ ꯅꯥꯎꯕꯤ ꯈꯪꯕꯅꯦ꯫ ꯏꯕꯥꯏ, ꯏꯕꯥꯏꯗꯤ ꯃꯊꯛꯇ ꯍꯥꯏꯅꯗꯕꯅꯤ ꯏꯕꯥꯏ꯫ ꯄꯥꯄꯥ, ꯍꯤꯟꯖꯥꯡꯗꯣ ꯀꯃꯥꯏꯅ ꯇꯧꯒꯦ? ꯆꯥꯕ ꯑꯗꯨꯝ ꯍꯥꯎꯕ꯭ꯔꯣ? ꯈꯪꯗꯦ, ꯍꯥꯎꯕ꯭ꯔꯥ ꯍꯥꯎꯇꯕ꯭ꯔꯥ ꯈꯪꯗꯦ, ꯂꯩꯁꯥꯕꯤ ꯈꯨꯠꯅꯤ꯫ ꯅꯥꯎꯁꯨ ꯂꯥꯛꯑꯅꯤ꯫ ꯑꯣ, ꯑꯩ ꯁꯤ ꯂꯩꯁꯥꯕꯤꯒꯤ ꯃꯈꯨꯠꯅꯤ꯫ ꯃꯥꯅꯤ, ꯃꯥꯅꯤ, ꯁꯪꯗꯦꯅꯦ꯫ ꯇꯁꯦꯡꯕꯒꯤꯅꯦ ꯍꯥꯏꯁꯦ꯫ ꯑꯁꯦꯡꯕꯅꯤ꯫ ꯑꯩ ꯏꯆꯥ ꯈꯪꯗꯦ, ꯏꯁꯨ ꯈꯪꯗꯦ, ꯋꯥꯔꯤꯅꯤꯀꯣ꯫ ꯂꯝꯕꯦꯟꯒꯤꯅ ꯄꯨꯟꯗꯣꯏ ꯐꯩ꯫ ꯃꯃꯥ ꯂꯥꯛꯑꯣ꯫ ꯈꯪꯕ꯭ꯔꯥ? ꯁꯤ ꯂꯥꯛꯑꯣ, ꯑꯩꯈꯣꯏ ꯑꯋꯥꯗ꯫ ꯅꯪꯁꯨ ꯄꯨꯔꯛꯑꯣꯅꯦ, ꯃꯦꯝꯕꯔ ꯑꯣꯏꯅꯒꯤ ꯅꯥꯎꯕꯤꯒꯤ꯫ ꯐꯝꯒꯅꯤ, ꯐꯝꯒꯅꯤ꯫ ꯄꯨꯂꯞ ꯆꯥꯅꯕ꯫ ꯆꯥꯁꯤ, ꯆꯥꯁꯤ, ꯐꯝꯗꯣꯏꯅꯦ꯫ ꯃꯆꯥꯗꯣ ꯃꯤꯇꯤꯡ ꯇꯧꯔꯛꯑꯦ꯫ ꯂꯥꯛꯑꯅꯤ, ꯀꯨꯏꯔꯔꯣꯏ ꯍꯥꯏ꯫ ꯃꯤꯇꯤꯡ ꯇꯧꯔꯛꯑꯦ꯫ ꯀꯨꯏꯔꯔꯣꯏ ꯍꯥꯏ, ꯀꯨꯏꯔꯔꯣꯏ ꯍꯥꯏ꯫ ꯃꯥ ꯇꯥꯅꯤꯡ ꯇꯥꯅ ꯇꯦꯕꯜꯗ ꯐꯝꯃ ꯊꯥꯗꯔꯦ꯫ ꯇꯦꯕꯜꯗ ꯐꯝꯖꯅꯤ꯫ ꯂꯥꯛꯀꯦꯅꯦ꯫ ꯆꯥꯔꯣꯅꯦ꯫ ꯀꯝꯗꯧꯏ ꯑꯃ, ꯀꯝꯗꯧꯏ ꯑꯝꯇ ꯍꯥꯏꯔꯣ꯫ ꯆꯥꯔꯣ, ꯆꯥꯔꯣ꯫ ꯆꯥꯔꯣ, ꯆꯥꯔꯣ, ꯑꯩ ꯆꯥꯛꯁꯦ ꯂꯦꯝꯍꯟꯒꯅꯨ ꯄꯄꯥ꯫ ꯃꯊꯦꯜ ꯇꯧ ꯍꯥꯏꯔꯒ ꯂꯥꯛꯑꯣꯅꯦ꯫ ꯂꯥꯛꯇꯣꯏꯅꯤꯅꯦ, ꯆꯥꯔꯣꯅꯦ꯫ ꯏꯟꯖꯥꯡ ꯀꯔꯝꯕ ꯍꯥꯟꯅ ꯂꯧꯗꯣꯏꯅꯣ? ꯆꯥꯔꯣꯅꯦ ꯑꯝꯇ꯫ ꯀꯃꯥꯏꯅ ꯇꯧꯔꯤ ꯍꯥꯏꯔꯣ, ꯂꯩꯁꯥꯕꯤꯒꯤ ꯃꯈꯨꯠꯅꯤ ꯉꯁꯤ꯫ ꯍꯥꯎꯔꯦ, ꯍꯥꯎꯔꯦ꯫ ꯆꯥꯗ꯭ꯔꯤꯉꯩꯗ ꯍꯥꯎꯔꯦ ꯍꯥꯏꯈꯔꯦ꯫ ꯄꯄꯥ, ꯍꯥꯎꯕ꯭ꯔꯣ? ꯍꯥ? ꯍꯥꯎꯔꯦ, ꯂꯩꯁꯥꯕꯤ ꯂꯥꯛꯑꯣ, ꯂꯩꯁꯥꯕꯤ ꯂꯥꯛꯑꯣ, ꯏꯆꯦ ꯂꯥꯛꯑꯣ꯫ ꯃꯆꯤꯗ ꯊꯨꯝ ꯈꯤꯇꯪ ꯍꯥꯞꯄꯝꯃꯨ꯫ ꯍꯥꯎꯋꯦ꯫ ꯌꯨꯝꯕꯨꯅ ꯀꯩꯅꯣ ꯁꯣꯏꯔꯦ, ꯑꯩ ꯁꯣꯏꯔꯝꯗꯧꯕ꯫ ꯃꯥꯟꯙꯧ ꯆꯥꯔꯕꯣ? ꯍꯥꯎꯕ꯭ꯔꯣ, ꯃꯥꯟꯙꯧ? ꯃꯥꯟꯗꯧꯇ ꯍꯥꯏꯗ꯭ꯔꯣ? ꯍꯥꯏꯗ꯭ꯔꯣ? ꯃꯥꯟꯗꯧꯇ ꯍꯥꯏꯗ꯭ꯔꯅꯦ? ꯀꯩꯅꯣ ꯅꯪ ꯇꯧꯋꯦ ꯐꯩ꯫ ꯂꯦꯕꯨ, ꯂꯦꯕꯨ ꯁꯤꯡꯒꯦ, ꯂꯦꯕꯨ꯫ ꯂꯦꯕꯨ ꯄꯤꯔꯛꯎꯔꯥ? ꯃꯕꯥꯏꯒ ꯑꯩꯒ ꯄꯨꯟꯅ ꯆꯥꯖꯥꯔꯣꯏ꯫ ꯌꯥꯝ ꯆꯥꯕ ꯃꯤꯗ ꯍꯥꯞꯄꯨ꯫ ꯑꯩ ꯋꯥꯔꯧꯗꯦ ꯑꯗꯨꯒꯤ꯫ ꯕꯥꯕꯥ, ꯉꯥ ꯃꯆꯥꯗꯣ ꯆꯥꯔꯕꯣ? ꯉꯥ ꯃꯆꯥꯗꯣ ꯍꯥꯟꯅ ꯆꯥꯏ ꯃꯥꯅꯦ꯫ ꯍꯥꯎꯕ꯭ꯔꯣ ꯉꯥ ꯃꯆꯥꯗꯣ? ꯉꯥ ꯃꯆꯥ ꯄꯥꯝꯕꯅꯤ ꯄꯟ꯫ ꯃꯤ ꯑꯃ ꯉꯥ ꯌꯥꯝ ꯆꯥꯕ ꯂꯩꯔꯦꯕ꯫ ꯑꯩ ꯆꯥꯗꯦ꯫ ꯀꯩꯅ ꯏꯍꯦꯟ ꯍꯦꯜꯂꯦ? ꯂꯣꯏ ꯍꯥꯎꯕ꯭ꯔꯣ? ꯃꯃꯥ, ꯂꯣꯏ ꯍꯥꯎꯔꯝꯕ꯭ꯔꯣ? ꯑꯩꯗꯤ ꯌꯣꯡꯆꯥꯛꯅ ꯏꯍꯦꯟ ꯍꯦꯜꯂꯦ꯫ ꯌꯣꯡꯆꯥꯛ ꯑꯉꯧꯕꯗ ꯌꯣꯡꯆꯥꯛ꯫ ꯂꯥꯛꯑꯣ, ꯂꯥꯛꯑꯣ, ꯆꯥꯔꯣ ꯂꯥꯛꯑꯣ꯫ ꯂꯥꯛꯑꯦ, ꯂꯥꯛꯑꯦ, ꯂꯥꯛꯑꯦ꯫ ꯕꯄꯟ꯫ ꯀꯔꯤꯝꯇ ꯍꯥꯞꯅꯤꯡꯉꯥꯏꯒ ꯂꯩꯇꯦ ꯍꯥꯏꯁꯤꯅꯤ꯫ ꯍꯤꯟꯖꯥꯡ ꯅꯥꯄꯤꯒ ꯀꯨꯝꯁꯤꯁꯦ ꯀꯔꯤꯝꯐꯥꯎ ꯀꯔꯤ ꯍꯥꯏꯕ? ꯀꯔꯤꯒꯤꯅꯣ ꯍꯥꯏ ꯃꯥꯟꯙꯧꯅ? ꯀꯔꯤ? ꯊꯥꯡꯖ ꯅꯨꯃꯤꯠ ꯂꯧ ꯂꯥꯛꯑꯣ ꯍꯥꯏꯗꯣ꯫ ꯑꯩ ꯊꯥꯡꯖ ꯅꯨꯃꯤꯠ ꯍꯥꯏꯗꯦ, ꯃꯥ ꯑꯩꯗꯤ ꯊꯥꯡꯖ ꯅꯨꯃꯤꯠ ꯂꯧ ꯂꯥꯛꯀꯦ ꯍꯥꯏ꯫ ꯑꯩ ꯍꯥꯏꯗꯦ, ꯑꯩꯗꯤ ꯊꯥ 3 ꯂꯩꯔꯛꯀꯦ ꯍꯥꯏꯅꯤ꯫ ꯑꯗꯨ ꯑꯣꯏꯗꯤ ꯍꯌꯦꯡ ꯊꯥꯡꯖ ꯅꯨꯃꯤꯠꯁꯨ ꯈꯨꯗꯦꯡ ꯑꯃꯒ ꯂꯥꯛꯑꯅꯤ꯫ ꯊꯥꯡꯖ ꯅꯨꯃꯤꯠ ꯈꯨꯗꯦꯡ ꯑꯃꯒ꯫ ꯊꯥꯡꯖ ꯅꯨꯃꯤꯠ ꯈꯨꯗꯦꯡ ꯑꯃꯒ ꯂꯥꯛꯑꯅꯤ꯫ ꯂꯩꯍꯧꯔꯒꯦ꯫ ꯕꯥꯏ, ꯃꯥꯟꯙꯧ꯫ ꯆꯠꯂꯨꯒꯦ, ꯃꯥ꯫ ꯇꯥꯇꯥ, ꯃꯃꯥ꯫ ꯄꯟ, ꯂꯩꯍꯧꯔꯦ, ꯄꯟ꯫ ꯃꯔꯛꯇ ꯍꯦꯛ ꯂꯥꯛꯑꯣ꯫ ꯁꯤꯗꯤ ꯆꯥꯛꯁꯪ ꯏꯪꯉꯅꯤ ꯍꯥꯏꯁꯤꯅꯤ꯫ ꯃꯔꯛꯇ ꯂꯥꯛꯑꯣ, ꯃꯥꯟꯙꯧ꯫ ꯃꯔꯛꯇ ꯂꯥꯛꯑꯝꯃꯣꯕ꯫ ꯃꯅꯤꯄꯨꯔ ꯆꯠꯇ꯭ꯔꯤꯉꯩꯗ꯫ ꯅꯨꯃꯤꯠ ꯆꯠꯂꯦ꯫ ꯍꯣꯏ, ꯍꯣꯏ꯫ ꯏꯆꯟꯅꯤ ꯀꯔꯝ ꯀꯥꯟ ꯌꯦꯡꯍꯟꯅꯤ ꯈꯪꯗꯦ꯫ ꯂꯩꯍꯧꯔꯦ, ꯂꯩꯍꯧꯔꯦ, ꯕꯥꯏ꯫ ꯂꯩꯍꯧꯔꯣ, ꯂꯩꯍꯧꯔꯣ꯫ ꯏꯔꯥꯡ ꯂꯥꯡꯉꯤ꯫